ꯈꯣꯏꯔꯣꯝ ꯔꯣꯃꯥꯅꯟꯗꯣ, ꯅꯪꯒꯤ ꯀꯣꯃꯦꯟꯠꯁꯤ ꯑꯈꯪ ꯑꯍꯩꯁꯤꯡ ꯗꯣꯛꯇꯔꯒꯁꯨ ꯇꯥꯟꯅꯧ, ꯑꯗꯨꯒ ꯍꯣꯃꯤꯑꯣ ꯇꯥꯟꯅꯔꯒ ꯍꯤꯗꯥꯛꯁꯨ ꯆꯥꯕꯤꯌꯨ꯫ ꯙꯥꯇꯨ ꯅꯣꯡꯆꯪ ꯄꯥꯏꯜꯁ ꯍꯥꯏꯔꯤꯕ ꯑꯅꯥꯕꯁꯤ ꯑꯣꯄꯔꯦꯁꯟ ꯇꯧꯗꯨꯅ ꯀꯛꯊꯠꯂꯕꯁꯨ ꯑꯃꯨꯛ ꯍꯟꯅ ꯍꯧꯔꯛꯏ ꯍꯥꯏ꯫ ꯑꯩꯅ ꯈꯪꯕ ꯈꯔꯕꯨꯗꯤ ꯑꯩ ꯅꯉꯣꯟꯗ ꯍꯥꯏꯒꯦ꯫ ꯑꯩꯒꯤ ꯌꯨꯇꯨꯕꯀꯤ ꯚꯤꯗꯤꯑꯣ ꯆꯦꯅꯦꯜ ꯑꯁꯤꯗ ꯑꯦꯂꯣꯚꯦꯔꯥ ꯖꯦꯜꯒꯤ ꯀꯥꯟꯅꯕꯁꯤꯡ ꯍꯥꯏꯅ ꯌꯥꯎꯕꯅꯤ, ꯑꯗꯨ ꯌꯦꯡꯉꯒ ꯅꯪ ꯆꯥꯕꯤꯔꯣ꯫ ꯑꯁꯤꯒꯤ ꯑꯦꯂꯣꯚꯦꯔꯥ ꯖꯦꯜꯁꯦ ꯀꯃꯥꯏꯅ ꯁꯤꯖꯤꯟꯅꯒꯅꯤ ꯑꯗꯨꯒ ꯌꯥꯎꯕꯅꯤ꯫ ꯑꯦꯂꯣꯚꯦꯔꯥ ꯖꯦꯜꯁꯤꯗꯒꯤ ꯆꯥꯃꯣꯁ ꯑꯅꯤꯈꯛ ꯅꯪ ꯂꯧꯊꯣꯛꯑꯒ ꯆꯥꯃꯣꯁ ꯑꯅꯤꯈꯛ ꯊꯛꯄꯤꯔꯣ, ꯑꯗꯨꯒ ꯃꯐꯝꯗꯨꯒꯁꯨ ꯇꯩꯁꯟꯕꯤꯌꯨ, ꯌꯥꯝꯅ ꯀꯥꯟꯅꯕꯅꯤ꯫ ꯑꯗꯨꯒ ꯑꯃꯅ ꯑꯩꯈꯣꯏꯒꯤ ꯑꯖꯋꯥꯏꯟ ꯗꯨꯀꯥꯟꯗ ꯌꯣꯟꯕꯅꯤ꯫ ꯑꯖꯋꯥꯏꯟꯁꯦ ꯑꯩꯈꯣꯏ ꯆꯥꯃꯣꯁ ꯑꯃꯃꯨꯛ ꯐꯨꯠꯂꯣ, ꯐꯖꯅ ꯏꯁꯤꯡ ꯑꯁꯥꯕꯗ ꯐꯖꯅ ꯐꯨꯠꯂꯒ ꯃꯥꯒꯤ ꯃꯍꯤꯗꯨ ꯁꯔꯞ ꯇꯧꯔꯤꯉꯩꯗꯁꯨ ꯊꯛꯑꯣ꯫ ꯑꯗꯨꯒ ꯑꯩꯈꯣꯏꯒꯤ ꯀꯣꯀꯣꯅꯠ ꯍꯥꯏꯕꯗꯤ ꯌꯨꯕꯤ ꯃꯍꯤꯒꯨꯝꯕꯁꯨ ꯊꯛꯄꯤꯌꯨ꯫ ꯑꯗꯨꯒ ꯑꯩꯈꯣꯏꯒꯤ ꯄꯄꯤꯌꯥ ꯍꯥꯏꯕꯗꯤ ꯑꯋꯥꯊꯕꯤ ꯑꯃꯨꯟꯕꯒꯨꯝꯕ ꯆꯥꯕꯤꯌꯨ꯫ ꯑꯩꯈꯣꯏꯒꯤ ꯌꯥꯔꯤꯃꯈꯩꯗꯤ ꯑꯩꯈꯣꯏꯒꯤ ꯈꯨꯠꯅ ꯂꯥꯝꯕ ꯐꯪꯕ, ꯍꯥꯏꯗꯤ ꯂꯩꯕꯥꯛ ꯇꯥꯍꯟꯗꯅ ꯍꯦꯛꯄ ꯑꯋꯥꯊꯕꯤ ꯑꯁꯤꯒꯨꯝꯕꯁꯦ ꯆꯥꯕꯤꯌꯨ꯫ ꯑꯁꯪꯕ ꯑꯣꯏꯔꯒꯁꯨ ꯑꯃꯨꯟꯕ ꯑꯣꯏꯔꯒꯁꯨ ꯈꯨꯠꯅ ꯂꯥꯝꯕ ꯐꯪꯗ꯭ꯔꯒꯁꯨ ꯀꯥꯏꯗꯦ, ꯑꯗꯨꯒ ꯌꯥꯔꯤꯃꯈꯩꯗꯤ ꯂꯥꯝꯕ ꯐꯪꯕꯗꯨꯅ ꯐꯩ ꯍꯥꯏꯔꯤꯕꯅꯦ꯫ ꯑꯗꯨꯗꯣ ꯑꯩꯈꯣꯏꯒꯤ ꯑꯁꯪꯕ ꯑꯣꯏꯔꯒꯁꯨ ꯍꯦꯛꯑꯒ ꯑꯩꯈꯣꯏꯒꯤ ꯐꯨꯠꯂꯒ ꯊꯨꯝ ꯈꯛꯇꯪ ꯍꯥꯞꯄꯒ ꯆꯥꯕꯤꯌꯨ꯫ ꯃꯄꯪꯁꯨ ꯆꯥꯕꯤꯌꯨ, ꯃꯍꯤꯁꯨ ꯊꯛꯄꯤꯌꯨ, ꯌꯥꯝꯅ ꯀꯥꯟꯅꯕꯅꯤ꯫ ꯑꯗꯨꯒ ꯑꯩꯈꯣꯏꯒꯤ ꯏꯁꯤꯡ ꯑꯁꯥꯕꯒꯨꯝꯕ ꯗꯁꯨ ꯐꯝꯕꯤꯌꯨ ꯃꯊꯨꯟꯗꯣ꯫ ꯑꯩꯅꯁꯨ ꯃꯃꯥꯡꯗꯁꯨ ꯍꯥꯏꯔꯤꯕꯅꯤ, ꯑꯩꯈꯣꯏꯒꯤ ꯂꯝꯒꯤ ꯏꯀꯥꯏꯊꯕꯤꯒꯤ ꯃꯍꯤ ꯅꯠꯇ꯭ꯔꯒꯁꯨ ꯏꯁꯤꯡ ꯑꯁꯥꯕꯗ ꯑꯣꯏꯔꯒꯁꯨ ꯐꯝꯕꯤꯌꯨ, ꯌꯥꯝꯅ ꯀꯥꯟꯅꯕꯅꯤ꯫ ꯑꯗꯨꯒ ꯑꯩꯈꯣꯏꯒꯤ ꯌꯥꯝꯅ ꯑꯆꯤꯟꯕ ꯍꯩ, ꯑꯩꯈꯣꯏꯒꯤ ꯆꯐꯣꯜꯒꯨꯝꯕ ꯌꯥꯝ ꯑꯁꯤꯟꯕ ꯍꯩꯁꯨ ꯆꯥꯕꯤꯔꯨꯅꯨ, ꯑꯗꯨꯒ ꯉꯥꯅꯨ ꯃꯔꯨꯝꯒꯨꯝꯕꯁꯨ ꯆꯥꯕꯤꯔꯅꯨ꯫ ꯑꯗꯨꯃꯥꯏꯅ ꯑꯩꯈꯣꯏ ꯈꯔ ꯆꯦꯛꯁꯤꯟꯕꯤꯌꯨ꯫ ꯈꯔ ꯆꯦꯛꯁꯤꯟꯕꯅ ꯑꯅꯥꯕꯗꯒꯤꯈꯔ ꯉꯥꯛꯊꯣꯛꯄ ꯉꯝꯃꯤ, ꯆꯦꯛꯁꯤꯟꯕꯤꯌꯨ꯫ ꯁꯖꯅꯥ ꯃꯅꯥꯒꯤ ꯃꯍꯤꯒꯨꯝꯕꯁꯨ ꯊꯛꯄꯤꯌꯨ, ꯌꯥꯝꯅ ꯀꯥꯟꯅꯕꯅꯤ꯫ ꯑꯅꯥꯕ ꯑꯌꯦꯛꯄ ꯍꯥꯏꯕꯁꯤꯗꯤ ꯌꯥꯝꯅ ꯃꯑꯣꯡ ꯆꯥꯗꯦ꯫ ꯏꯁꯥꯅ ꯌꯥꯔꯤꯃꯈꯩ ꯖꯣꯇꯣꯟ ꯀꯟꯅ ꯇꯧꯗꯨꯅ ꯑꯅꯥ ꯑꯌꯦꯛ ꯉꯥꯛꯊꯣꯛꯅꯕ, ꯑꯅꯥ ꯑꯌꯦꯛ ꯆꯪꯗꯅꯕ ꯍꯣꯠꯅꯃꯤꯟꯅꯁꯤ꯫ ꯑꯩ ꯍꯟꯗꯛꯀꯤ ꯚꯤꯗꯤꯑꯣꯁꯤꯗꯤ ꯑꯩ ꯄꯣꯠꯆꯩ ꯊꯥꯕ ꯑꯣꯏꯅ ꯎꯠꯆꯔꯒꯦ꯫ ꯁꯅꯥꯔꯩꯁꯦ ꯃꯔꯥꯁꯨ ꯄꯥꯜꯂꯦ, ꯁꯨꯝ ꯍꯤꯡꯒꯗꯕ ꯃꯥꯜꯂꯤ, ꯑꯗꯨꯅ ꯃꯥꯒꯤ ꯂꯩꯗꯤ ꯁꯥꯠꯇꯣꯛꯇ꯭ꯔꯦ, ꯃꯥ ꯑꯄꯣꯝꯕꯗꯤ ꯌꯥꯎꯔꯦ꯫ ꯑꯗꯨꯅ ꯑꯩꯈꯣꯏꯒꯤ ꯑꯦꯅꯤ ꯇ꯭ꯔꯤ ꯊꯥꯕ ꯃꯇꯝꯗ, ꯍꯥꯏꯗꯤ ꯁꯤ ꯍꯩꯅꯧ ꯄꯥꯝꯕꯤꯅꯤ, ꯍꯩꯅꯧ ꯄꯥꯝꯕꯤꯁꯦ ꯏꯪꯂꯤꯁꯇꯗꯤ ꯃꯦꯡꯒꯣ ꯇ꯭ꯔꯤ ꯍꯥꯏꯔꯅꯤ꯫ ꯑꯗꯨꯒ ꯑꯁꯤꯅ ꯂꯦꯕꯨ ꯄꯥꯝꯕꯤꯅꯤ, ꯏꯪꯂꯤꯁꯇꯗꯤ ꯑꯩꯈꯣꯏꯒꯤ ꯂꯤꯃꯣꯟ ꯄ꯭ꯂꯥꯟ ꯍꯥꯏꯔꯅꯤ꯫ ꯑꯗꯨꯒ ꯑꯁꯤꯒꯤ ꯁꯅꯥꯔꯩꯁꯤꯗꯤ ꯑꯩꯈꯣꯏꯒꯤ ꯏꯪꯂꯤꯁꯇ ꯃꯦꯔꯤꯒꯣꯜ ꯍꯥꯏꯔꯅꯤ꯫ ꯑꯩꯈꯣꯏꯒꯤ ꯃꯣꯏ ꯁ꯭ꯀꯨꯜꯅ ꯑꯦꯅꯤ ꯐ꯭ꯂꯥꯋꯔ ꯑꯃ ꯄꯤꯔꯛꯎ ꯍꯥꯏꯕꯅꯤ, ꯑꯗꯨꯕꯨ ꯑꯩꯅ ꯁꯅꯥꯔꯩꯁꯦ ꯈ꯭ꯋꯥꯏꯗꯒꯤꯁꯨ ꯐꯖꯕ, ꯈ꯭ꯋꯥꯏꯗꯒꯤꯁꯨ ꯑꯩꯅ ꯄꯥꯝꯕ ꯂꯩ ꯑꯣꯏꯕꯅ ꯁꯅꯥꯔꯩꯁꯦ ꯑꯩꯅ ꯄꯣꯝꯃꯁꯨ ꯄꯣꯝꯃꯦ, ꯃꯔꯥꯁꯨ ꯐꯖꯅ ꯌꯥꯎꯔꯦ, ꯑꯗꯨꯅ ꯑꯁꯤꯅ ꯈꯔ ꯁ꯭ꯀꯨꯜ ꯄꯤꯕ ꯍꯤꯡꯒꯗ꯭ꯔꯥ ꯍꯥꯏꯗꯅ ꯑꯁꯤꯁꯦ ꯄꯣꯠꯁꯤꯒ ꯊꯥꯔꯒ ꯑꯩꯅ ꯄꯤꯒꯦ ꯍꯥꯏꯗꯅ ꯇꯧꯕꯅꯤ꯫ ꯑꯗꯨꯒ ꯑꯩꯈꯣꯏꯒꯤ ꯄꯥꯝꯕꯤꯁꯤꯡ ꯊꯥꯕ ꯃꯇꯝꯗ ꯀꯔꯝꯕ ꯋꯥꯍꯩ ꯍꯥꯏꯔꯒ ꯃꯍꯩ ꯃꯔꯣꯡ ꯐꯖꯅ ꯄꯥꯜꯂꯤ ꯐꯒꯅꯤ ꯍꯥꯏꯕꯗꯨꯁꯨ ꯑꯩ ꯃꯌꯥꯝꯗ ꯑꯩꯅ ꯈꯪꯕ ꯈꯔ ꯍꯥꯏꯖꯒꯦ꯫ ꯍꯧꯖꯤꯛ ꯂꯩꯁꯦ ꯁꯅꯥꯔꯩꯁꯦ ꯄꯣꯠꯁꯤꯒ ꯊꯥꯔꯒꯦ, ꯃꯥꯗꯤ ꯃꯔꯥꯒ ꯌꯥꯎꯕꯅꯤꯅ ꯐꯖꯅꯗꯤ ꯃꯥ ꯍꯤꯡꯒꯅꯤ꯫ ꯑꯗꯨꯒ ꯁꯨꯃꯥꯏꯅ ꯁꯤꯒꯤ ꯂꯩꯕꯥꯛ ꯃꯅꯨꯡꯁꯤꯗ ꯃꯥꯁꯦ ꯍꯥꯞꯆꯤꯜꯂꯒꯦ꯫ ꯑꯗꯨꯒ ꯃꯌꯥꯝ ꯑꯩꯈꯣꯏꯒꯤ ꯖꯍꯥ ꯂꯩꯕꯨ ꯊꯥꯔꯁꯨ, ꯖꯍꯥ ꯇ꯭ꯔꯤꯕꯨ ꯊꯥꯔꯁꯨ, ꯖꯍꯥ ꯄꯣꯠꯄꯨ ꯊꯥꯔꯕꯁꯨ ꯃꯍꯩ ꯃꯔꯣꯡ ꯆꯨꯝꯅ ꯄꯥꯟꯅꯕꯒꯤꯗꯃꯛꯇ, ꯑꯐꯕ ꯑꯣꯏꯅꯕꯒꯤꯗꯃꯛꯇ ꯑꯩꯈꯣꯏꯒꯤ ꯈꯨꯟꯗꯨꯗ ꯂꯩꯕ ꯑꯍꯜ ꯑꯃꯒꯤ ꯃꯃꯤꯡ ꯄꯜꯂꯨ ꯍꯥꯏꯌꯦ꯫ ꯆꯨꯝꯇꯕꯨ ꯑꯩꯈꯣꯏꯒꯤ ꯈꯨꯟꯗꯨꯗ ꯑꯍꯟ ꯑꯩꯈꯣꯏꯒꯤ ꯇꯣꯝꯕ ꯈꯪꯗꯦ, ꯑꯗꯒꯤ ꯕꯕꯥ ꯁꯅꯥ ꯈꯪꯗꯦ, ꯀꯨꯟꯖꯍꯔꯤ ꯈꯪꯗꯦ, ꯈꯨꯟꯗꯨꯗ ꯑꯣꯏꯕ ꯑꯍꯟꯗꯣ ꯑꯗꯨꯒꯤ ꯃꯃꯤꯡ ꯂꯧꯔꯒ ꯑꯗꯨ ꯑꯍꯟꯗꯨꯅ ꯊꯥꯎ ꯑꯣꯏꯅ ꯊꯥꯔꯤꯃꯤ, ꯀꯨꯟꯖꯍꯔꯤꯅ ꯊꯥꯎ ꯑꯣꯏꯅ ꯊꯥꯔꯤꯃꯤ, ꯕꯥꯇꯣꯟꯅ ꯊꯥꯎ ꯑꯣꯏꯅ ꯊꯥꯔꯤꯃꯤꯕꯨ ꯍꯥꯏꯔꯁꯨ ꯑꯗꯨꯃꯥꯏꯅ ꯍꯥꯏꯔꯒ ꯊꯥꯎ ꯍꯥꯏꯌꯦ꯫ ꯑꯃꯅ ꯑꯩꯈꯣꯏꯒꯤ ꯁꯔꯒꯒꯤ ꯃꯣꯔꯣꯀꯣꯅ ꯊꯥꯎ ꯑꯣꯏꯅ ꯊꯥꯔꯤꯃꯤ ꯍꯥꯏꯅ ꯍꯥꯏꯌꯨ ꯍꯥꯏꯌꯦꯀꯣ꯫ ꯑꯗꯨꯒ ꯊꯥꯔꯗꯤ ꯑꯩꯈꯣꯏꯒꯤ ꯃꯍꯩ ꯃꯔꯣꯡ ꯆꯨꯝꯅ ꯐꯩ ꯍꯥꯏꯌꯦ ꯄꯣꯠꯁꯤꯁꯨ꯫ ꯑꯗꯨꯒ ꯀꯔꯤꯒꯨꯝꯕ ꯄꯣꯠ ꯊꯥꯕ ꯃꯇꯝꯗ ꯑꯩꯈꯣꯏꯒꯤ ꯗꯨꯁ ꯂꯩꯕ ꯈꯣꯠꯄ ꯂꯩꯔꯒꯁꯨ ꯑꯩꯈꯣꯏꯒꯤ ꯑꯗꯨꯒꯤ ꯗꯨꯁ ꯐꯠꯇꯕꯗꯨꯁꯨ ꯃꯥꯡꯉꯤ ꯍꯥꯏ꯫ ꯑꯗꯨꯅ ꯃꯌꯥꯝꯅ ꯁꯅꯥꯔꯩꯕꯨ ꯊꯥꯔꯁꯨ, ꯂꯩꯕꯨ ꯊꯥꯔꯁꯨ, ꯖꯍꯥ ꯇ꯭ꯔꯤꯕꯨ ꯄꯥꯝꯕꯤꯕꯨ ꯊꯥꯔꯁꯨ ꯑꯗꯨꯃꯥꯏꯅ ꯍꯥꯏꯌꯨ ꯍꯥꯏ꯫ ꯑꯗꯨꯅ
ꯃꯌꯥꯝꯁꯨ ꯑꯩꯅ ꯍꯥꯏꯔꯤꯕ ꯁꯨꯃꯥꯏꯅ ꯑꯩꯈꯣꯏꯒꯤ ꯄꯣꯠ ꯊꯥꯕ ꯃꯇꯝꯗ ꯍꯥꯏꯔꯤꯕ ꯄꯥꯝꯕꯗꯤ ꯍꯥꯏꯕꯤꯌꯨ꯫ ꯑꯗꯨꯒ ꯑꯩꯒꯤ ꯄ꯭ꯔꯣꯖꯦꯛ ꯁꯦꯝꯕꯁꯤꯒ ꯃꯔꯤ ꯂꯩꯅꯅ ꯑꯩꯅ ꯑꯁꯤ ꯋꯥꯍꯩꯁꯦ ꯍꯥꯏꯒꯦ ꯍꯥꯏꯗꯅ ꯁꯨꯝ ꯃꯌꯥꯝꯗ ꯍꯥꯏꯖꯕꯅꯤ꯫ ꯑꯗꯨꯒ ꯍꯧꯖꯤꯛ ꯁꯨꯃꯥꯏꯅ ꯁꯅꯥꯔꯩꯁꯦ ꯑꯩꯈꯣꯏ ꯍꯧꯖꯤꯛ ꯊꯥꯕ ꯂꯣꯏꯔꯦ ꯁꯅꯥꯔꯩꯁꯦ꯫ ꯑꯗꯨꯒ ꯁꯤꯁꯦ ꯍꯩꯅꯧ ꯄꯥꯝꯕꯤꯁꯦ ꯑꯩꯈꯣꯏꯒꯤ ꯃꯦꯡꯒꯣ ꯇ꯭ꯔꯤ ꯀꯧꯏ꯫ ꯑꯗꯨꯒ ꯃꯥꯅ ꯂꯩꯕꯨ ꯄꯥꯝꯕꯤꯅꯤ, ꯁꯤꯅ ꯂꯦꯃꯣꯟ ꯄ꯭ꯂꯥꯟ ꯍꯥꯏꯔꯅꯤ꯫ ꯑꯁꯤ ꯑꯦꯅꯤ ꯄꯥꯝꯕꯤ, ꯀ꯭ꯋꯥ ꯄꯥꯝꯕꯤꯕꯨ ꯑꯣꯏꯔꯁꯨ, ꯑꯩꯈꯣꯏꯒꯤ ꯌꯨꯕꯤ ꯄꯥꯝꯕꯤꯕꯨ ꯑꯣꯏꯔꯁꯨ, ꯖꯍꯥ ꯄꯥꯝꯕꯤ ꯑꯃ ꯊꯥꯕ ꯃꯇꯝꯗ ꯑꯩꯈꯣꯏꯒꯤ ꯄꯥꯝꯕꯤ ꯊꯥꯕ ꯃꯇꯝꯗ ꯑꯩꯈꯣꯏꯒꯤ ꯀꯔꯤꯒꯨꯝꯕ ꯄꯥꯝꯕꯤꯁꯤꯅ ꯆꯥꯎꯔꯛꯑ ꯃꯇꯝꯗ ꯑꯩꯈꯣꯏ ꯊꯥꯔꯤꯕ ꯃꯤꯗꯨꯗ ꯑꯍꯜ ꯂꯃꯟꯁꯤꯡꯒꯤ ꯍꯥꯏꯅꯕ ꯂꯩ꯫ ꯀꯔꯤꯒꯨꯝꯕ ꯗꯨꯁ ꯑꯣꯏꯗꯅꯕꯒꯤꯗꯃꯛꯇ ꯑꯩꯈꯣꯏꯒꯤ ꯈꯨꯜ ꯑꯃꯒꯤ ꯑꯍꯜ ꯑꯃꯒꯤ ꯃꯤꯅ ꯊꯥꯔꯤꯅꯦꯅ ꯍꯥꯏ꯫ ꯑꯗꯨꯒ ꯑꯩꯈꯣꯏꯒꯤ ꯑꯃꯅ ꯁꯣꯔꯒꯣꯒꯤ ꯃꯣꯔꯣꯛꯀꯣꯅ ꯊꯥꯑꯣꯏꯅ ꯊꯥꯔꯤꯅꯤ ꯍꯥꯏꯅꯁꯨ ꯍꯥꯏ꯫ ꯑꯗꯨ ꯃꯌꯥꯝꯁꯨ ꯑꯩꯅ ꯍꯥꯏꯔꯤꯁꯦ ꯃꯌꯥꯝꯁꯨ ꯄꯥꯝꯕꯤꯔꯒꯗꯤ ꯃꯌꯥꯝꯁꯨ ꯑꯦꯅꯤ ꯄꯥꯝꯕꯤ ꯊꯥꯕ ꯃꯇꯝꯗ ꯌꯨꯕꯤ ꯄꯥꯝꯕꯤꯕꯨ ꯑꯣꯏꯔꯣ, ꯂꯐꯨ ꯄꯥꯝꯕꯤꯕꯨ ꯑꯣꯏꯔꯣ, ꯑꯩꯈꯣꯏꯒꯤ ꯂꯦꯕꯨ ꯄꯥꯝꯕꯤ ꯑꯣꯏꯒꯦꯔꯥ, ꯍꯩꯅꯧ ꯄꯥꯝꯕꯤ ꯑꯣꯏꯒꯦꯔꯥ, ꯃꯍꯩ ꯃꯔꯣꯡ ꯆꯨꯝꯅ ꯄꯥꯟꯅꯕꯒꯤ, ꯗꯨꯁ ꯐꯠꯇꯕ ꯀꯔꯤ ꯀꯔꯥ ꯑꯣꯏꯗꯅꯕꯒꯤꯗꯃꯛꯇ ꯁꯨꯃꯥꯏꯅ ꯑꯩꯅ ꯍꯥꯏꯕ ꯋꯥꯍꯩꯁꯦ ꯍꯥꯏꯕ ꯄꯥꯝꯕꯤꯔꯒꯗꯤ ꯃꯌꯥꯝꯁꯨ ꯍꯥꯏꯕꯤꯔꯣ꯫ ꯁꯦꯝꯕ ꯂꯣꯏꯔꯦ꯫ ꯁꯤꯒꯤ ꯄꯣꯠꯁꯤꯗ ꯁꯅꯥꯔꯩꯁꯦ ꯊꯥꯕꯗꯒꯤ ꯌꯥꯝꯅ ꯐꯖꯈꯔꯦ꯫ ꯁꯅꯥꯔꯩꯁꯤꯒꯤ ꯑꯄꯣꯝꯕꯁꯤꯅ ꯂꯩꯁꯦ ꯆꯥꯎ ꯁꯥꯠꯇꯣꯛꯑꯝꯃꯒꯗꯤ ꯍꯦꯟꯅ ꯐꯖꯔꯝꯒꯗꯕꯅꯤ꯫ ꯄꯣꯝꯕ ꯑꯅꯤꯁꯨꯅ ꯄꯣꯝꯕ ꯌꯥꯎꯔꯦ, ꯁꯤꯒꯁꯨ ꯌꯥꯎꯔꯦ꯫ ꯁꯅꯥꯔꯩꯁꯦ ꯁꯤꯒꯤ ꯄꯣꯠꯁꯤꯗ ꯊꯥꯔꯦ꯫ ꯄꯣꯠꯁꯤꯒ ꯊꯥꯕꯗꯒꯤ ꯌꯥꯝꯅ ꯐꯖꯔꯦ꯫ ꯑꯗꯨꯒ ꯁꯤꯒꯤ ꯍꯩꯅꯧ ꯄꯥꯝꯕꯤ, ꯑꯗꯒꯤ ꯁꯤꯒꯤ ꯂꯦꯕꯨꯒꯤ ꯄꯥꯝꯕꯤꯁꯤꯗꯤ ꯑꯩꯅ ꯑꯩꯈꯣꯏꯒꯤ ꯌꯨꯝ ꯃꯅꯤꯡꯗ ꯊꯥꯔꯨꯔꯅꯤ, ꯊꯥꯕꯗꯤ ꯎꯠꯇ꯭ꯔꯦ꯫ ꯑꯗꯨ ꯃꯌꯥꯝꯅ ꯖꯍꯥ ꯕꯅꯥꯅꯥ ꯇ꯭ꯔꯤ ꯑꯣꯏꯔꯁꯨ, ꯀꯣꯀꯣꯅꯠ ꯇ꯭ꯔꯤ ꯑꯣꯏꯔꯁꯨ, ꯑꯗꯩ ꯃꯦꯡꯒꯣ ꯇ꯭ꯔꯤ ꯑꯣꯏꯔꯁꯨ, ꯂꯦꯃꯣꯟ ꯄ꯭ꯂꯥꯟ ꯑꯣꯏꯔꯁꯨ, ꯑꯦꯅꯤ ꯄꯥꯝꯕꯤ ꯊꯥꯕ ꯃꯇꯝꯗ ꯑꯩꯅ ꯉꯁꯥꯏ ꯍꯥꯏꯈꯤꯕ ꯑꯗꯨꯃꯥꯏꯅ ꯈꯨꯟꯗꯨꯗ ꯂꯩꯕ ꯑꯍꯜ ꯑꯃꯒꯤ ꯃꯃꯤꯡ ꯄꯟꯕꯤꯔꯣ꯫ ꯑꯗꯒꯤ ꯑꯃꯅ ꯁꯣꯔꯒꯣꯒꯤ ꯃꯣꯔꯣꯛꯀꯣꯅ ꯊꯥꯑꯣꯏꯅ ꯊꯥꯔꯤꯅꯤ ꯍꯥꯏꯅ ꯍꯥꯏꯕꯤꯔꯣ ꯃꯌꯥꯝꯅ ꯄꯥꯝꯕꯤꯔꯒꯗꯤ꯫ ꯑꯗꯨꯒ ꯖꯍꯥ ꯄꯣꯠ ꯆꯩ ꯊꯥꯕꯗꯁꯨ ꯃꯍꯩ ꯃꯔꯣꯡ ꯐꯖꯩ ꯍꯥꯏ, ꯐꯖꯅ ꯄꯥꯜꯂꯤ ꯍꯥꯏ꯫ ꯑꯗꯨꯒ ꯗꯨꯁ ꯐꯠꯇꯕ ꯂꯩꯕ ꯇꯥꯔꯒꯁꯨ ꯗꯨꯁ ꯐꯠꯇꯕꯁꯨ ꯀꯣꯛꯏ ꯍꯥꯏ꯫ ꯑꯗꯨꯅ ꯃꯌꯥꯝꯅ ꯑꯩꯅ ꯍꯥꯏꯕꯁꯦ ꯃꯌꯥꯝꯁꯨ ꯄꯥꯝꯕꯤꯔꯒꯗꯤ ꯃꯌꯥꯝꯁꯨ ꯇꯧꯕꯤꯔꯣ꯫ ꯑꯩ ꯍꯥꯏꯕꯁꯦ